ꯐꯃꯨꯡꯗ ꯇꯨꯝꯗꯨꯅ ꯂꯩꯕ ꯆꯍꯤ 1 ꯈꯛꯇ ꯉꯥꯏꯔꯤꯕ ꯅꯨꯄꯥ ꯃꯆꯥ ꯑꯃ ꯃꯀꯣꯛꯇ ꯅꯣꯡꯃꯩ ꯃꯔꯨꯅ ꯄꯥꯜꯂꯦ꯫ ꯑꯅꯧꯕ ꯆꯍꯤ ꯍꯧꯒꯠꯂꯛꯄꯗ ꯑꯍꯥꯟꯕ ꯊꯣꯛꯄ ꯑꯉꯛꯄ ꯊꯧꯗꯣꯛ ꯑꯣꯏꯅ ꯉꯔꯥꯡ ꯅꯨꯡꯊꯤꯜ ꯄꯨꯡ 4ꯔꯣꯝ ꯇꯥꯔꯛꯄꯗ ꯖꯤꯔꯤꯕꯥꯝꯗꯒꯤ ꯂꯥꯟꯖꯦꯜꯂꯛꯇꯨꯅ ꯅꯥꯎꯔꯦꯝꯊꯣꯡ ꯈꯨꯂꯦꯝ ꯂꯩꯀꯥꯏꯗ ꯂꯩꯕ ꯑꯁꯥꯟꯕ ꯌꯨꯝ ꯑꯃꯗ ꯂꯩꯔꯛꯈꯤꯕ ꯑꯦꯂꯥꯡꯕꯝ ꯊꯣꯏꯕꯒꯤ ꯆꯍꯤ 1 ꯈꯛꯇ ꯉꯥꯏꯔꯤꯕ ꯃꯆꯥꯅꯨꯄꯥ ꯊꯣꯏꯊꯣꯏꯅ ꯐꯃꯨꯡꯗ ꯇꯨꯝꯂꯤꯉꯩꯗ ꯀꯗꯣꯝꯗꯒꯤ ꯀꯥꯞꯂꯛꯄꯅꯣ ꯈꯪꯗꯕ .32ꯒꯤ ꯅꯣꯡꯃꯩ ꯃꯔꯨ ꯑꯃꯅ ꯃꯀꯣꯛꯇ ꯄꯥꯟꯗꯨꯅ ꯐꯤꯕꯝ ꯂꯨꯅ ꯁꯣꯛꯈ꯭ꯔꯦ꯫ ꯑꯉꯥꯡ ꯑꯁꯤ ꯍꯦꯛ ꯁꯣꯛꯄꯒ ꯔꯤꯝꯁꯇ ꯄꯨꯈꯠꯇꯨꯅ ꯂꯥꯏꯀꯠꯅꯔꯕ ꯃꯇꯨꯡ, ꯅꯥꯒꯥꯔꯥꯝꯗ ꯂꯩꯕ ꯂꯤꯇꯜ ꯀ꯭ꯂꯤꯅꯤꯛꯇ ꯑꯣꯄꯔꯦꯁꯟ ꯇꯧꯗꯨꯅ ꯃꯍꯥꯛꯀꯤ ꯀꯣꯛꯇ ꯌꯥꯎꯔꯝꯕ .32ꯒꯤ ꯄ꯭ꯔꯣꯖꯦꯛꯇꯥꯏꯜ ꯑꯃ ꯂꯧꯊꯣꯛꯈ꯭ꯔꯦ ꯍꯥꯏꯔꯤ꯫ ꯀꯨꯀꯤ-ꯖꯣ ꯀꯥꯎꯟꯁꯤꯜꯒꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯍꯦꯟꯅ ꯆꯦꯠꯁꯤꯟꯈ꯭ꯔꯦ꯫ ꯃꯅꯤꯄꯨꯔ ꯒꯚꯔꯟꯃꯦꯟꯠ ꯁꯦꯝꯕꯗ ꯀꯨꯀꯤ-ꯖꯣ ꯃꯤꯌꯥꯝ ꯁꯔꯨꯛ ꯌꯥꯔꯣꯏ ꯍꯥꯏꯕ ꯐꯤꯔꯦꯞ ꯂꯧꯔꯦ ꯀꯨꯀꯤ-ꯖꯣ ꯀꯥꯎꯟꯁꯤꯜ꯫ ꯀꯨꯀꯤ-ꯖꯣ ꯀꯥꯎꯟꯁꯤꯜ, KZCꯒꯤ ꯒꯚꯔꯅꯤꯡ ꯀꯥꯎꯟꯁꯤꯜꯒꯤ ꯃꯤꯐꯝ ꯍꯧꯈꯤꯕ ꯗꯤꯁꯦꯝꯕꯔ 30ꯗ ꯄꯥꯡꯊꯣꯛꯇꯨꯅ ꯀꯨꯀꯤ-ꯖꯣ ꯃꯤꯌꯥꯝꯒꯤ ꯑꯣꯏꯕ ꯀꯣꯟꯁꯇꯤꯇ꯭ꯌꯨꯁꯟ ꯑꯣꯐ ꯏꯟꯗꯤꯌꯥꯒꯤ ꯃꯈꯥꯗ ꯌꯨꯅꯤꯌꯟ ꯇꯦꯔꯤꯇꯣꯔꯤ ꯑꯃ ꯐꯣꯔꯝ ꯇꯧꯗꯨꯅ ꯃꯤꯇꯩ ꯐꯨꯔꯨꯞꯇꯒꯤ ꯇꯣꯈꯥꯏꯕ ꯂꯩꯉꯥꯛ ꯁꯦꯄꯔꯦꯠ ꯑꯦꯗꯃꯤꯅꯤꯁꯇ꯭ꯔꯦꯁꯟ ꯂꯩꯍꯟꯕ ꯍꯥꯏꯕ ꯗꯤꯃꯥꯟꯒꯤ ꯐꯤꯔꯦꯞ ꯍꯦꯟꯅ ꯆꯦꯠꯅ ꯂꯧꯔꯦ ꯍꯥꯏꯕꯒ ꯂꯣꯏꯅꯅ ꯃꯅꯤꯄꯨꯔ ꯂꯩꯉꯥꯛ ꯁꯦꯝꯕꯗ ꯀꯨꯀꯤ-ꯖꯣ ꯃꯤꯌꯥꯝ ꯁꯔꯨꯛ ꯌꯥꯗꯅꯕ ꯋꯥꯔꯦꯞ ꯂꯧꯔꯦ ꯍꯥꯏꯔꯤ꯫ KZCꯅ ꯊꯥꯗꯣꯔꯛꯄ ꯆꯦꯔꯣꯜ ꯑꯃꯅ ꯍꯥꯏ, ꯗꯤꯁꯦꯝꯕꯔ 30ꯗ ꯆꯨꯔꯥꯆꯥꯟꯄꯨꯔꯒꯤ ꯔꯦꯡꯀꯥꯏꯗ ꯂꯩꯕ DTI ꯑꯣꯗꯤꯇꯣꯔꯤꯌꯝꯗ ꯄꯥꯡꯊꯣꯛꯈꯤꯕ KZCꯒꯤ ꯒꯚꯔꯅꯤꯡ ꯀꯥꯎꯟꯁꯤꯜ ꯃꯤꯐꯝꯅ ꯀꯨꯞꯅ ꯈꯟꯅꯔꯕ ꯃꯇꯨꯡ ꯋꯥꯔꯦꯞ ꯑꯍꯨꯝ ꯌꯦꯠꯅꯕ ꯌꯥꯎꯗꯅ ꯂꯧꯕꯒ ꯂꯣꯏꯅꯅ ꯋꯥꯔꯦꯞꯁꯤꯡ ꯑꯁꯤ KNO UPFꯀꯤ ꯂꯨꯆꯤꯡꯕꯁꯤꯡꯗ ꯈꯪꯍꯟꯅꯕꯁꯨ ꯋꯥꯔꯦꯞ ꯂꯧꯔꯦ꯫ ꯋꯥꯔꯦꯞꯁꯤꯡ ꯑꯗꯨꯗꯤ ꯑꯍꯥꯟꯕꯗ ꯀꯨꯀꯤꯒꯤ ꯂꯝꯗ ꯀꯔꯤꯒꯨꯝꯕ ꯃꯑꯣꯡ ꯑꯃꯠꯇꯗ ꯑꯦꯟꯀ꯭ꯔꯣꯆ ꯇꯧꯔꯛꯄ ꯌꯥꯔꯣꯏ, ꯏꯄꯥ ꯏꯄꯨꯅ ꯊꯝꯂꯝꯕ ꯂꯝ ꯀꯨꯀꯤ-ꯖꯣ ꯃꯤꯌꯥꯝꯅ ꯃꯇꯝ ꯄꯨꯝꯕꯗ ꯉꯥꯛ-ꯁꯦꯟꯕ, ꯀꯨꯀꯤ-ꯖꯣ ꯂꯦꯟ ꯄ꯭ꯔꯣꯇꯦꯛꯁꯟ ꯑꯃꯗꯤ ꯑꯣꯅꯔꯁꯤꯞꯀꯤ ꯃꯇꯥꯡꯗ ꯑꯊꯨꯕ ꯃꯇꯝꯗ ꯑꯀꯟꯕ ꯄ꯭ꯔꯦꯁ ꯁ꯭ꯇꯦꯠꯃꯦꯟꯠ ꯑꯃ KZCꯅ ꯊꯥꯗꯣꯛꯄ ꯑꯃꯗꯤ ꯂꯦꯟ ꯑꯃꯗꯤ ꯂꯦꯟ ꯔꯥꯏꯠꯀꯤ ꯃꯇꯥꯡꯗ KZCꯅ ꯃꯈꯥ ꯇꯥꯅ ꯀꯨꯀꯤ-ꯖꯣ ꯆꯤꯐꯁꯤꯡꯒ ꯃꯤꯐꯝ ꯄꯥꯡꯊꯣꯛꯄ ꯍꯥꯏꯕꯁꯤꯅꯤ꯫ ꯑꯅꯤꯁꯨꯕ, ꯀꯨꯀꯤ-ꯖꯣ ꯃꯤꯌꯥꯝꯒꯤ ꯗꯤꯃꯥꯟ ꯑꯃꯗꯤ ꯐꯨꯔꯨꯞ ꯑꯁꯤꯒꯤ ꯃꯤꯑꯣꯏꯁꯤꯡꯅ ꯃꯥꯌꯣꯛꯅꯔꯤꯕ ꯈꯨꯗꯣꯡꯆꯥꯗꯕꯁꯤꯡ ꯑꯁꯤ ꯂꯩꯉꯥꯛꯇ ꯈꯪꯍꯟꯅꯕ KZCꯅ ꯁꯤꯟꯗꯨꯅ ꯑꯊꯨꯕ ꯃꯇꯝꯗ ꯄꯣꯂꯤꯇꯤꯀꯦꯜ ꯔꯦꯂꯤ ꯑꯃ ꯄꯥꯡꯊꯣꯛꯄ ꯍꯥꯏꯕꯁꯤꯅꯤ꯫ ꯑꯍꯨꯝꯁꯨꯕ ꯑꯣꯏꯅ, ꯄꯣꯄꯨꯂꯔ ꯒꯚꯔꯟꯃꯦꯟꯠ ꯑꯃꯁꯨꯡ ꯄꯣꯂꯤꯇꯤꯀꯦꯜ ꯁ꯭ꯇꯦꯟꯗꯒꯤ ꯃꯇꯥꯡꯗ ꯂꯧꯈꯤꯕ ꯋꯥꯔꯦꯞ ꯑꯗꯨꯗꯤ ꯍꯧꯖꯤꯛ ꯂꯩꯔꯤꯕ ꯐꯤꯕꯝ ꯑꯁꯤꯗ ꯀꯨꯀꯤ-ꯖꯣ ꯃꯤꯌꯥꯝꯅ ꯃꯈꯥ ꯇꯥꯅ ꯃꯤꯇꯩ ꯐꯨꯔꯨꯞꯀ ꯂꯩꯃꯤꯟꯅꯕ ꯍꯥꯏꯕꯁꯤ ꯑꯣꯏꯊꯣꯛꯂꯣꯏ꯫ ꯃꯔꯝ ꯑꯁꯤꯅ ꯀꯨꯀꯤ-ꯖꯣ ꯃꯤꯌꯥꯝꯒꯤ ꯑꯣꯏꯕ ꯏꯟꯗꯤꯌꯟ ꯀꯣꯟꯁꯇꯤꯇ꯭ꯌꯨꯁꯟꯒꯤ ꯃꯈꯥꯗ ꯌꯨꯅꯤꯌꯟ ꯇꯦꯔꯤꯇꯣꯔꯤ ꯑꯃ ꯁꯦꯝꯗꯨꯅ ꯇꯣꯈꯥꯏꯕ ꯂꯩꯉꯥꯛ ꯑꯃ ꯂꯩꯍꯟꯒꯗꯕꯅꯤ ꯍꯥꯏꯕ ꯗꯤꯃꯥꯟ ꯍꯦꯟꯅ ꯑꯆꯦꯠꯄ ꯐꯤꯔꯦꯞ ꯂꯧꯕꯒ ꯂꯣꯏꯅꯅ ꯃꯅꯤꯄꯨꯔ ꯒꯚꯔꯟꯃꯦꯟꯠ ꯁꯦꯝꯕꯗ ꯀꯨꯀꯤ-ꯖꯣ ꯃꯤꯌꯥꯝ ꯁꯔꯨꯛ ꯌꯥꯗꯕ ꯍꯥꯏꯕ ꯑꯁꯤꯅꯤ꯫ ꯃꯤꯐꯝ ꯑꯗꯨꯅ ꯂꯧꯈꯤꯕ ꯋꯥꯔꯦꯞꯁꯤꯡ KNO UPFꯀꯤ ꯂꯨꯆꯤꯡꯕꯁꯤꯡꯗ ꯈꯪꯍꯟꯕ ꯍꯥꯏꯅꯁꯨ ꯋꯥꯔꯦꯞ ꯂꯧꯔꯦ ꯍꯥꯏꯔꯤ꯫ ꯑꯗꯨꯒꯤ ꯃꯊꯛꯇ ꯑꯦꯛꯁꯟ ꯂꯧꯅꯕ ꯃꯥꯂꯦꯝ ꯊꯣꯉꯥꯝꯅ ꯀꯥꯡꯄꯣꯛꯄꯤ ꯄꯨꯂꯤꯁꯇ ꯋꯥꯀꯠꯈ꯭ꯔꯦ꯫ ꯁꯣꯁꯤꯌꯦꯜ ꯑꯦꯛꯇꯤꯚꯤꯁ꯭ꯠ ꯃꯥꯂꯦꯝ ꯊꯣꯉꯥꯝꯅ ꯃꯍꯥꯛꯀꯤ ꯁꯥꯟꯇꯤ ꯄꯨꯕ ꯁꯥꯏꯀꯜ ꯈꯣꯡꯆꯠꯅ ꯁꯦꯅꯥꯄꯇꯤ ꯌꯧꯁꯤꯜꯂꯛꯇꯨꯅ ꯏꯝꯐꯥꯜ ꯇꯝꯅ ꯂꯥꯛꯀꯗꯕ ꯅꯦꯁꯅꯦꯜ ꯍꯥꯏꯋꯦ 2 ꯄꯔꯤꯡꯗ ꯀꯥꯡꯄꯣꯛꯄꯤ ꯗꯤꯁꯇ꯭ꯔꯤꯛ ꯐꯥꯎꯗꯨꯅ ꯆꯠꯄ ꯌꯥꯔꯣꯏ ꯍꯥꯏꯅ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯒꯤ ꯃꯥꯏꯀꯩꯗꯒꯤ ꯆꯦꯔꯣꯜ ꯑꯃ ꯊꯣꯛꯇꯨꯅ ꯃꯍꯥꯛꯀꯤ ꯄꯨꯟꯁꯤꯗ ꯑꯀꯤꯕ ꯄꯤꯕꯗ ꯅꯠꯇꯅ ꯃꯍꯥꯛꯀꯤ ꯈꯣꯡꯆꯠ ꯃꯄꯨꯡ ꯐꯥꯍꯟꯈꯤꯗꯕ ꯑꯗꯨꯒꯤꯗꯃꯛ ꯀꯣꯇꯨꯒꯤ ꯂꯨꯆꯤꯡꯕꯁꯤꯡ ꯑꯃꯗꯤ ꯋꯥꯉꯥꯡꯂꯣꯏꯒꯤ ꯃꯊꯛꯇ FIR ꯂꯧꯈꯠꯇꯨꯅ ꯂꯣꯒꯤ ꯃꯈꯥꯗ ꯆꯞ ꯆꯥꯕ ꯑꯦꯛꯁꯟ ꯑꯊꯨꯕ ꯃꯇꯝꯗ ꯂꯧꯗꯨꯅ ꯃꯍꯥꯛꯀꯤ ꯈꯣꯡꯆꯠ ꯃꯄꯨꯡ ꯐꯥꯍꯟꯕꯤꯅꯕ ꯀꯥꯡꯄꯣꯛꯄꯤ ꯄꯨꯂꯤꯁ ꯁ꯭ꯇꯦꯁꯟꯒꯤ OCꯗ ꯀꯝꯄ꯭ꯂꯦꯟ ꯆꯦꯔꯣꯜ ꯑꯃ ꯉꯁꯤ ꯊꯥꯈ꯭ꯔꯦ꯫ ꯋꯥꯀꯠ ꯆꯦꯔꯣꯜ ꯑꯗꯨ ꯉꯁꯤ ꯑꯌꯨꯛ ꯄꯨꯡ 11:30 ꯇꯥꯕꯗ ꯃꯁꯤꯡ ꯌꯥꯝꯂꯕ ꯇꯣꯉꯥꯟ ꯇꯣꯉꯥꯟꯕ ꯂꯨꯞꯀꯤ ꯃꯩꯔꯥ ꯄꯥꯏꯕꯤ ꯏꯃꯥ ꯏꯕꯦꯜꯁꯤꯡꯒ ꯂꯣꯏꯅꯅ ꯆꯠꯇꯨꯅ ꯍꯩꯉꯥꯡ OCꯒꯤ ꯈꯨꯠꯊꯥꯡꯗ ꯊꯥꯈꯤꯕꯅꯤ꯫ ꯍꯧꯈꯤꯕ ꯗꯤꯁꯦꯝꯕꯔ 17ꯇ ꯀꯣꯇꯨꯅ ꯆꯦꯔꯣꯜ ꯑꯃ ꯊꯣꯛꯇꯨꯅ ꯃꯥꯂꯦꯝ ꯊꯣꯉꯥꯝꯕꯨ ꯀꯥꯡꯄꯣꯛꯄꯤ ꯐꯥꯎꯗꯨꯅ ꯂꯥꯛꯇꯅꯕ ꯑꯀꯟꯕ ꯋꯥꯐꯝ ꯐꯣꯡꯅ ꯊꯝꯂꯛꯈꯤꯕ ꯑꯗꯨ ꯄꯨꯡ 24ꯒꯤ ꯃꯅꯨꯡꯗ ꯍꯟꯗꯣꯛꯄꯤꯅꯕ ꯃꯍꯥꯛꯅ ꯀꯣꯇꯨꯒꯤ ꯃꯥꯏꯀꯩꯗ ꯍꯥꯏꯖꯔꯕꯁꯨ ꯊꯕꯛꯇ ꯑꯣꯟꯊꯣꯔꯛꯇꯕꯗꯒꯤ ꯉꯁꯤꯒꯤ ꯋꯥꯀꯠ ꯆꯦꯔꯣꯜ ꯑꯗꯨ ꯄꯤꯈꯤꯕꯅꯤ꯫ ꯉꯁꯤ ꯋꯥꯀꯠ ꯆꯦꯔꯣꯜ ꯄꯤꯕ ꯑꯗꯨꯗ ꯌꯥꯏꯐ ꯅꯨꯄꯤ ꯂꯨꯞ, ꯃꯥꯏꯕ ꯈꯨꯜ ꯃꯩꯔꯥ ꯄꯥꯏꯕꯤ, ꯂꯩꯁꯅꯥ ꯋꯨꯃꯦꯟ ꯋꯦꯜꯐꯤꯌꯔ ꯑꯦꯁꯣꯁꯤꯌꯦꯁꯟ, ꯀꯣꯏꯔꯦꯡꯒꯩ ꯃꯅꯨꯡ, ꯀꯣꯏꯔꯦꯡꯒꯩ ꯕꯖꯥꯔ ꯅꯨꯄꯤ ꯃꯔꯨꯞ, ꯀꯣꯏꯔꯦꯡꯒꯩ ꯎꯔꯝ ꯃꯄꯥꯜ ꯃꯩꯔꯥ ꯄꯥꯏꯕꯤ, ꯑꯦꯗꯚꯥꯟꯁ ꯋꯨꯃꯦꯟ ꯁꯣꯁꯥꯏꯇꯤ ꯑꯋꯥꯡ ꯁꯦꯛꯃꯥꯏ ꯃꯩꯔꯥ ꯄꯥꯏꯕꯤ, ꯈꯨꯔꯥꯏ ꯀꯣꯟꯁꯝ ꯂꯩꯀꯥꯏ ꯑꯄꯨꯟꯕ ꯅꯨꯄꯤ ꯂꯨꯞ, ꯍꯩꯉꯥꯡ ꯃꯈꯥ ꯂꯩꯀꯥꯏ ꯑꯄꯨꯟꯕ ꯃꯩꯔꯥ ꯄꯥꯏꯕꯤ ꯑꯃꯁꯨꯡ ꯀꯣꯟꯊꯥ ꯋꯨꯃꯦꯟ ꯔꯤꯐꯣꯔꯃꯦꯁꯟ ꯑꯦꯟ ꯗꯤꯕꯂꯞꯃꯦꯟ ꯁꯃꯥꯖꯀꯤ ꯏꯃꯥ ꯏꯕꯦꯜꯁꯤꯡ ꯁꯔꯨꯛ ꯌꯥꯈꯤ꯫ ꯂꯝꯈꯩꯗ ꯅꯣꯡꯃꯩ ꯀꯥꯞꯅꯕꯗ KNA-Bꯒꯤ ꯂꯥꯟꯃꯤ ꯑꯍꯨꯝ, PDFꯀꯤ 19 ꯔꯣꯝ ꯁꯤꯈ꯭ꯔꯦ꯫ ꯍꯧꯖꯤꯛ ꯃ꯭ꯌꯥꯟꯃꯥꯔꯗ ꯗꯦꯃꯣꯀ꯭ꯔꯦꯁꯤ ꯍꯟꯖꯤꯜꯂꯛꯅꯕ ꯂꯩꯕꯥꯛ ꯑꯁꯤꯗ ꯖꯦꯅꯔꯦꯜ ꯏꯂꯦꯛꯁꯟ ꯄꯥꯡꯊꯣꯛꯄ ꯍꯧꯔꯛꯂꯤꯉꯩ ꯆꯩꯔꯛ ꯑꯁꯤꯗ ꯏꯟꯗꯣ ꯃ꯭ꯌꯥꯟꯃꯥꯔ ꯉꯝꯈꯩꯒꯤ ꯁꯔꯨꯛꯇ ꯆꯠꯊꯔꯛꯄ ꯅꯣꯡꯃꯩ ꯀꯥꯞꯅꯕꯒꯤ ꯊꯧꯗꯣꯛꯁꯤꯡꯒꯤ ꯃꯈꯥ ꯇꯥꯅ ꯉꯔꯥꯡ ꯖꯅꯋꯥꯔꯤ 1ꯗꯁꯨ ꯏꯟꯗꯣ ꯃ꯭ꯌꯥꯟꯃꯥꯔꯒꯤ ꯕꯣꯔꯗꯔ ꯄꯤꯂꯔ ꯅꯝꯕꯔ 86 ꯑꯃꯁꯨꯡ 87ꯒꯤ ꯃꯔꯛꯇ ꯂꯩꯕ ꯃꯅꯤꯄꯨꯔꯒꯤ ꯀꯥꯝꯖꯣꯡ ꯗꯤꯁꯇ꯭ꯔꯤꯛꯀꯤ ꯃꯅꯨꯡ ꯆꯟꯕ ꯃꯔꯤꯡꯊꯦꯜ ꯑꯃꯁꯨꯡ ꯃ꯭ꯌꯥꯟꯃꯥꯔꯒꯤ ꯀꯥꯕꯣ ꯇꯝꯄꯥꯛꯀ ꯂꯣꯟꯅꯕ ꯉꯝꯈꯩꯒꯤ ꯁꯔꯨꯛꯇ ꯑꯀꯟꯕ ꯃꯑꯣꯡꯗ ꯅꯣꯡꯃꯩ ꯑꯃꯁꯨꯡ ꯕꯣꯝ ꯀꯥꯞꯅꯕꯒꯤ ꯊꯧꯗꯣꯛꯇ KNA-Bꯒꯤ ꯂꯥꯟꯃꯤ ꯑꯍꯨꯝ ꯁꯤꯔꯦ, ꯑꯃꯅ ꯍꯤꯡꯅ ꯐꯥꯔꯦ, ꯑꯗꯨꯒ PDFꯀꯤꯅ ꯂꯥꯟꯃꯤ 19 ꯔꯣꯝ ꯁꯤꯔꯦ ꯍꯥꯏꯔꯤ꯫ ꯅꯣꯡꯃꯩ ꯀꯥꯞꯅꯕꯒꯤ ꯊꯧꯗꯣꯛ ꯑꯗꯨ ꯉꯔꯥꯡ ꯑꯌꯨꯛ ꯄꯨꯡ 7:30 ꯔꯣꯝ ꯈꯔ ꯍꯦꯜꯂꯛꯄ ꯃꯇꯝꯗ ꯏꯟꯗꯤꯌꯥ ꯂꯩꯉꯥꯛꯅ ꯄ꯭ꯔꯣꯛꯁꯤ ꯂꯥꯟꯃꯤ ꯑꯣꯏꯅ ꯁꯤꯖꯤꯟꯅꯔꯤꯕ ꯃ꯭ꯌꯥꯟꯃꯥꯔꯗ ꯕꯦꯁ ꯇꯧꯕ ꯑꯗꯨꯒ ꯃ꯭ꯌꯥꯟꯃꯥꯔꯒꯤ ꯃꯤꯂꯤꯇꯔꯤ ꯖꯨꯟꯇꯥꯒꯤ ꯃꯊꯛꯇ ꯑꯀꯟꯕ ꯂꯥꯟꯗꯥ ꯀꯌꯥ ꯆꯠꯊꯔꯤꯕ ꯀꯨꯀꯤ ꯅꯦꯁꯅꯦꯜ ꯑꯥꯔꯃꯤ ꯕꯔꯃꯥ, KNA-B ꯑꯃꯁꯨꯡ ꯄꯤꯄꯜꯁ ꯗꯤꯐꯦꯟꯁ ꯐꯣꯔꯁ, PDFꯀꯤ ꯂꯥꯟꯃꯤꯁꯤꯡꯅ ꯃꯅꯤꯄꯨꯔꯒꯤ ꯇꯝꯄꯥꯛ ꯂꯥꯜꯍꯧꯕꯁꯤꯡꯒꯤ ꯀꯦꯝꯅꯤ ꯍꯥꯏꯔꯤꯕ ꯃꯐꯝꯁꯤꯡ ꯑꯁꯤꯗ ꯑꯀꯟꯕ ꯃꯑꯣꯡꯗ ꯅꯣꯡꯃꯩ ꯀꯥꯞꯁꯤꯟꯗꯨꯅ ꯂꯥꯟꯗꯥꯈꯤ꯫ ꯇꯨꯡꯗ ꯕꯣꯝ ꯌꯥꯎꯅ ꯃꯈꯥ ꯇꯥꯅ ꯂꯥꯟꯗꯥ ꯀꯌꯥ ꯆꯠꯊꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦꯁꯤꯅ ꯐꯪꯕ ꯄꯥꯎ ꯑꯃꯒꯤ ꯃꯇꯨꯡ ꯏꯟꯅꯗꯤ, ꯏꯟꯗꯤꯌꯥꯒꯤ ꯄ꯭ꯔꯣꯛꯁꯤ ꯂꯥꯟꯃꯤꯅ ꯍꯥꯏꯔꯤꯕ ꯃ꯭ꯌꯥꯟꯃꯥꯔꯗ ꯕꯦꯁ ꯇꯧꯕ ꯈꯨꯠꯂꯥꯏ ꯄꯥꯏꯕ ꯂꯥꯜꯍꯧꯂꯨꯞ KNA-B ꯑꯃꯁꯨꯡ PDFꯅ ꯃꯅꯤꯄꯨꯔꯒꯤ ꯇꯝꯄꯥꯛ ꯂꯥꯜꯍꯧꯂꯨꯞꯁꯤꯡꯒꯤ ꯀꯦꯝꯞ ꯑꯣꯏꯅ ꯂꯩꯔꯤꯕꯅꯤ ꯍꯥꯏꯔꯤꯕ ꯃꯅꯤꯄꯨꯔ ꯑꯃꯁꯨꯡ ꯃ꯭ꯌꯥꯟꯃꯥꯔꯒꯤ ꯉꯝꯈꯩꯗ ꯂꯩꯔꯤꯕ ꯇꯩꯖꯥꯡ ꯍꯥꯏꯔꯤꯕ ꯃꯐꯝ ꯑꯁꯤ ꯃ꯭ꯌꯥꯟꯃꯥꯔꯒꯤ ꯁꯥꯏꯒꯥꯡ ꯄ꯭ꯔꯣꯚꯤꯟꯁꯀꯤ ꯂꯤꯑꯣꯊꯤꯠ ꯁꯕ ꯗꯤꯕꯤꯖꯟꯒꯤ ꯃꯅꯨꯡ ꯆꯟꯅ ꯂꯩꯔꯤꯕ ꯈꯨꯜ ꯑꯃꯅꯤ꯫ ꯍꯥꯏꯔꯤꯕ ꯈꯨꯜ ꯑꯁꯤ ꯏꯟꯗꯣ ꯃ꯭ꯌꯥꯟꯃꯥꯔꯒꯤ ꯉꯝꯈꯩꯗ ꯂꯩꯔꯤꯕ ꯇꯥꯃꯨꯗꯒꯤ ꯅꯣꯡꯄꯣꯛꯂꯣꯝꯗ ꯆꯥꯎꯔꯥꯛꯅ ꯀꯤꯂꯣꯃꯤꯇꯔ 25 ꯔꯣꯝ ꯆꯠꯂꯒ ꯂꯩꯕ, ꯍꯥꯟꯅꯗꯒꯤ ꯖꯨꯟꯇꯥꯅ ꯈꯨꯗꯨꯝ ꯆꯜꯂꯒ ꯂꯩꯔꯤꯕ ꯃꯐꯝ ꯑꯃꯅꯤ ꯍꯥꯏꯔꯤ꯫ ꯍꯥꯏꯔꯤꯕ ꯈꯨꯜ ꯑꯁꯤ ꯍꯧꯈꯤꯕ ꯀꯨꯝꯖꯥ 2024 ꯐꯥꯎꯕꯗꯤ ꯈꯨꯟꯖꯥ ꯀꯌꯥꯅ ꯈꯨꯟꯗꯥ ꯂꯩꯇꯥꯔꯒ ꯂꯩꯔꯝꯃꯤ꯫ ꯑꯗꯨꯃꯛꯄꯨ ꯍꯧꯖꯤꯛ ꯃ꯭ꯌꯥꯟꯃꯥꯔꯗ ꯃꯤꯂꯤꯇꯔꯤ ꯖꯨꯟꯇꯥ ꯑꯃꯗꯤ ꯇꯣꯉꯥꯟ ꯇꯣꯉꯥꯟꯕ ꯈꯨꯠꯂꯥꯏ ꯄꯥꯏꯕ ꯂꯥꯜꯍꯧꯂꯨꯞ ꯀꯌꯥꯒꯤ ꯃꯔꯛꯇ ꯉꯥꯏꯍꯥꯛ ꯂꯩꯇꯅ ꯅꯣꯡꯃꯩ ꯀꯥꯞꯅꯕ, ꯕꯣꯝ ꯊꯥꯗꯕ, ꯌꯨꯝ ꯀꯩ ꯃꯥꯜ ꯆꯥꯡ ꯀꯌꯥ ꯃꯩ ꯊꯥꯕ, ꯃꯤꯑꯣꯏ ꯀꯌꯥ ꯍꯥꯠꯄ ꯑꯃꯁꯨꯡ ꯐꯨꯕꯒꯤ ꯊꯕꯛ ꯆꯠꯊꯔꯛꯄꯗꯒꯤ ꯀꯤꯗꯨꯅ ꯈꯨꯟꯖꯥꯁꯤꯡ ꯑꯗꯨ ꯈꯨꯜ ꯊꯥꯗꯣꯛꯂꯒ ꯆꯦꯟꯅꯈꯤꯕꯅꯤ꯫ ꯃꯗꯨꯗꯒꯤ ꯍꯥꯏꯔꯤꯕ ꯃꯐꯝꯁꯤꯡ ꯑꯁꯤ ꯃꯅꯤꯄꯨꯔꯒꯤ ꯇꯝꯄꯥꯛ ꯂꯥꯜꯍꯧꯕ ꯀꯌꯥꯒꯤ ꯀꯦꯝꯞ ꯑꯣꯏꯗꯨꯅ ꯂꯩꯔꯛꯈꯤꯕꯅꯤ ꯍꯥꯏꯅ ꯊꯥꯖꯕ ꯌꯥꯕ ꯔꯤꯄꯣꯔꯠ ꯑꯃꯅ ꯍꯥꯏꯔꯤ꯫ ꯍꯥꯏꯔꯤꯕ ꯂꯥꯜꯍꯧꯕꯁꯤꯡ ꯑꯁꯤ ꯇꯛꯊꯣꯛꯅꯕ ꯏꯟꯗꯤꯌꯥꯅ ꯆꯠꯊꯔꯛꯄ ꯂꯥꯂꯣꯡꯁꯤꯡꯒꯤ ꯃꯅꯨꯡ ꯆꯟꯅ ꯏꯟꯗꯤꯌꯥꯒꯤ ꯄ꯭ꯔꯣꯛꯁꯤ ꯂꯥꯟꯃꯤꯅꯤ ꯍꯥꯏꯔꯤꯕ KNA-B ꯑꯃꯁꯨꯡ PDFꯅ ꯉꯔꯥꯡ ꯖꯅꯨꯋꯥꯔꯤ 1ꯒꯤ ꯑꯌꯨꯛ ꯄꯨꯡ 7:30 ꯈꯔ ꯍꯦꯜꯂꯛꯄꯗꯒꯤ ꯅꯨꯃꯤꯗꯥꯡꯋꯥꯏꯔꯝ ꯄꯨꯡ 4:30ꯔꯣꯝ ꯇꯥꯔꯛꯄ ꯐꯥꯎꯕ ꯅꯥꯀꯜ ꯑꯅꯤꯒꯤ ꯃꯔꯛꯇ ꯑꯀꯟꯕ ꯂꯥꯟꯗꯥ ꯀꯌꯥ ꯆꯠꯊꯈꯤ꯫ KNA-B ꯑꯃꯁꯨꯡ PDFꯅ ꯆꯠꯊꯈꯤꯕ ꯂꯥꯟꯗꯥꯁꯤꯡ ꯑꯗꯨꯗ ꯈꯨꯠ ꯍꯜꯂꯗꯨꯅ ꯃꯐꯝ ꯑꯗꯨꯗ ꯂꯩꯕ ꯃꯅꯤꯄꯨꯔꯒꯤ ꯇꯝꯄꯥꯛ ꯂꯥꯜꯍꯧꯕꯅꯤ ꯆꯤꯡꯅꯕꯁꯤꯡꯅ ꯂꯥꯜꯍꯧꯕꯁꯤꯡ ꯑꯁꯤꯒꯤ ꯃꯊꯛꯇ ꯑꯀꯟꯕ ꯃꯑꯣꯡꯗ ꯈꯨꯠ ꯍꯟꯕꯗꯒꯤ KNA-Bꯒꯤ ꯂꯥꯟꯃꯤ ꯑꯍꯨꯝ ꯁꯤꯈꯤ, ꯑꯃꯅ ꯍꯤꯡꯅ ꯐꯥꯍꯧꯈꯤ, ꯑꯗꯨꯒ PDFꯀꯤ ꯂꯥꯟꯃꯤ 19ꯔꯣꯝꯅ ꯁꯤꯈꯤꯕꯅꯤ ꯍꯥꯏꯔꯤ꯫ ꯇꯝꯄꯥꯛ ꯂꯥꯜꯍꯧꯕꯁꯤꯡꯅ ꯆꯠꯊꯈꯤꯕ ꯂꯥꯟꯗꯥ ꯑꯗꯨꯗ KNA-B ꯑꯃꯁꯨꯡ PDFꯀꯤ ꯂꯥꯟꯃꯤꯁꯤꯡ ꯑꯗꯨ ꯈꯥ ꯔꯥꯏ ꯈꯪꯗꯅ ꯀꯣꯏꯆꯦꯟ ꯆꯦꯟꯕꯒꯤ ꯃꯊꯛꯇ ꯈꯨꯜ ꯑꯗꯨꯒꯤ ꯃꯅꯥꯛ ꯅꯛꯄꯗ ꯂꯩꯕ ꯇꯨꯔꯦꯜ ꯂꯥꯟꯕꯗꯁꯨ ꯈꯨꯗꯣꯡꯊꯤꯕ ꯀꯌꯥ ꯃꯥꯌꯣꯛꯅꯈꯤ ꯍꯥꯏꯅ ꯄꯥꯎ ꯑꯁꯤꯅ ꯃꯈꯥ ꯇꯥꯔꯤ꯫ MP ꯕꯤꯃꯣꯜꯒꯤ LADSꯀꯤ ꯁꯦꯟꯐꯝ ꯀꯔꯤꯗ ꯁꯤꯖꯤꯟꯅꯈꯤ ꯍꯥꯏꯕꯒꯤ ꯃꯇꯥꯡꯗ RTI ꯊꯥꯔꯛꯈ꯭ꯔꯦ꯫ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ MP doctor Angomcha Bimol ꯑꯀꯣꯏꯖꯝꯅ MP Local Area Development Scheme, MPLADSꯀꯤ ꯁꯦꯟꯐꯝ ꯀꯔꯤꯗ ꯁꯤꯖꯤꯟꯅꯈꯤꯕꯒꯦ ꯍꯥꯏꯕꯒꯤ ꯗꯤꯇꯦꯜ ꯈꯪꯍꯟꯅꯕ RTI ꯊꯥꯔꯛꯈ꯭ꯔꯦ꯫ ꯏꯝꯐꯥꯜ ꯏꯁꯀꯤ ꯕꯥꯁꯤꯈꯣꯡ ꯇꯣꯔꯕꯥꯟ ꯂꯩꯀꯥꯏꯗꯒꯤ ꯑꯣꯏꯅꯥꯝ ꯔꯣꯕꯔꯠ ꯀꯧꯕ ꯃꯤꯑꯣꯏ ꯑꯃꯅ ꯗꯤꯁꯇ꯭ꯔꯤꯛ ꯄ꯭ꯂꯥꯅꯤꯡ ꯑꯣꯐꯤꯁꯥꯔ ꯑꯣꯐꯤꯁꯀꯤ ꯄꯕ꯭ꯂꯤꯛ ꯏꯟꯐꯣꯔꯃꯦꯁꯟ ꯑꯣꯐꯤꯁꯥꯔꯗ RTI application ꯑꯗꯨ ꯊꯥꯔꯛꯄꯅꯤ꯫ RTI ꯑꯗꯨ ꯍꯥꯏꯔꯤꯕ ꯁꯦꯟꯕꯥ ꯆꯍꯤ ꯑꯁꯤꯒꯤ ꯑꯣꯏꯅ MPꯗ ꯁꯦꯡꯁꯟ ꯇꯧꯔꯛꯈꯤꯕ MP Local Area Development Scheme, MPLADSꯀꯤ ꯑꯄꯨꯟꯕ ꯁꯦꯟꯐꯝ ꯀꯌꯥꯅꯣ, ꯁ꯭ꯀꯤꯝ ꯑꯁꯤꯒꯤ ꯃꯈꯥꯗ ꯀꯔꯤ ꯀꯔꯤ ꯊꯕꯛ ꯂꯧꯈꯠꯈ꯭ꯔꯕꯒꯦ, ꯂꯧꯈꯠꯂꯕꯗꯤ ꯊꯕꯛ ꯃꯃꯤꯡ ꯀꯔꯝꯕ ꯃꯐꯝꯗꯅꯣ ꯍꯥꯏꯕ, ꯁꯦꯡꯁꯟ ꯇꯧꯈꯤꯕꯒꯤ ꯇꯥꯡ, ꯁꯦꯡꯁꯟ ꯇꯧꯈꯤꯕ ꯁꯦꯟꯐꯝ ꯑꯃꯗꯤ ꯏꯝꯄ꯭ꯂꯤꯃꯦꯟꯇꯤꯡ ꯑꯦꯖꯦꯟꯁꯤꯒꯤ ꯃꯃꯤꯡ ꯈꯪꯍꯟꯕꯤꯅꯕ RTI application ꯑꯗꯨ ꯊꯥꯔꯛꯄꯅꯤ꯫ ꯑꯦꯄ꯭ꯂꯤꯀꯥꯟꯒꯤ ꯃꯥꯏꯀꯩꯗꯒꯤ ꯃꯈꯥ ꯇꯥꯅ ꯋꯥꯔꯛ ꯑꯣꯔꯗꯔꯒꯤ ꯀꯣꯄꯤꯁꯤꯡ, ꯌꯨꯇꯤꯂꯥꯏꯖꯦꯁꯟ ꯁꯥꯔꯇꯤꯐꯤꯀꯦꯠ ꯑꯃꯗꯤ ꯀꯝꯄ꯭ꯂꯤꯁꯟ ꯔꯤꯄꯣꯔꯠ ꯂꯩꯔꯕꯗꯤ ꯃꯗꯨꯒꯤ ꯀꯣꯄꯤꯁꯤꯡ ꯄꯤꯕꯤꯌꯨ ꯍꯥꯏꯅꯁꯨ ꯊꯝꯂꯛꯈꯤ꯫ MPLADSꯀꯤ ꯃꯈꯥꯗ ꯃꯅꯤꯄꯨꯔꯗ ꯄꯥꯏꯈꯠꯂꯤꯕ ꯄ꯭ꯔꯣꯖꯦꯛꯁꯤꯡ ꯇ꯭ꯔꯥꯟꯁꯄꯔꯦꯟꯁꯤ ꯂꯩꯅ ꯇꯧꯕꯤꯔꯤꯕ꯭ꯔꯥ, ꯊꯕꯛ ꯀꯔꯤ ꯀꯔꯤ ꯇꯧꯔꯤ, ꯃꯇꯝ ꯆꯥꯅ ꯊꯕꯛ ꯇꯧꯈꯤꯕ꯭ꯔꯥ ꯍꯥꯏꯕ ꯃꯤꯌꯥꯝꯅ ꯈꯪꯅꯕ ꯋꯥꯠꯂꯤꯕ ꯑꯁꯤ ꯈꯪꯅꯕ ꯄꯥꯟꯗꯝꯗ MPLADS ꯐꯟꯒꯤ ꯃꯇꯥꯡꯗ ꯑꯀꯨꯞꯄ ꯃꯔꯣꯜ ꯈꯪꯅꯕ RTI application ꯑꯗꯨ ꯊꯥꯔꯛꯈꯤꯕꯅꯤ ꯍꯥꯏꯔꯤ꯫ ꯅꯝꯊꯥꯛꯀ ꯃꯔꯤ ꯂꯩꯅꯕ ꯀꯦꯁ, ꯃꯅꯤꯄꯨꯔꯒꯤ ꯄ꯭ꯔꯥꯏꯚꯦꯠ ꯀꯝꯄꯦꯅꯤ ꯑꯅꯤꯗꯒꯤ EDꯅ ꯂꯨꯄꯥ ꯀ꯭ꯔꯣꯔ 33.66ꯀꯤ ꯂꯟ-ꯊꯨꯝ ꯁꯤꯖ ꯇꯧꯈ꯭ꯔꯦ꯫ ꯏꯟꯐꯣꯔꯁꯃꯦꯟꯠ ꯗꯥꯏꯔꯦꯛꯇꯣꯔꯦꯠ, EDꯅ ꯅꯝꯊꯥꯛꯀ ꯃꯔꯤ ꯂꯩꯅꯕ ꯀꯦꯁꯁꯤꯡꯒꯤ ꯄ꯭ꯔꯣꯚꯤꯖꯅꯦꯜ ꯑꯦꯆꯤꯚꯃꯦꯟꯠ ꯑꯣꯔꯗꯔ, PAO ꯊꯣꯛꯇꯨꯅ ꯃꯅꯤꯄꯨꯔꯒꯤ ꯄ꯭ꯔꯥꯏꯚꯦꯠ ꯀꯝꯄꯦꯅꯤ ꯑꯅꯤꯒꯤ ꯄꯨꯟꯅ ꯂꯨꯄꯥ ꯀ꯭ꯔꯣꯔ 33.66 ꯑꯣꯏꯒꯗꯕ ꯂꯟ-ꯊꯨꯝ ꯁꯤꯖ ꯇꯧꯅꯕ ꯈꯪꯍꯜꯂꯛꯈꯤꯕꯒ ꯂꯣꯏꯅꯅ ꯇꯣꯉꯥꯟ ꯇꯣꯉꯥꯟꯕ ꯔꯦꯗꯁꯤꯡ ꯆꯠꯊꯈ꯭ꯔꯦ꯫ ꯗꯥꯏꯔꯦꯛꯇꯣꯔꯦꯠ ꯑꯁꯤꯒꯤ ꯏꯝꯐꯥꯜ ꯁꯕ ꯖꯣꯅꯦꯜ ꯑꯣꯐꯤꯁꯅ ꯀꯦꯁ ꯑꯁꯤꯒ ꯃꯔꯤ ꯂꯩꯅꯅ PAO issue ꯇꯧꯗꯨꯅ ꯄ꯭ꯔꯥꯏꯚꯦꯠ ꯀꯝꯄꯦꯅꯤ ꯑꯅꯤ ꯍꯥꯏꯕꯗꯤ M/S Birla emporium private limited, M/S era finance private limited ꯍꯥꯏꯔꯤꯕ ꯀꯝꯄꯦꯅꯤ ꯑꯁꯤꯒꯤ ꯗꯥꯏꯔꯦꯛꯇꯔ ꯌꯨꯝꯅꯥꯝ ꯏꯔꯥꯕꯟꯇ ꯑꯃꯗꯤ ꯃꯤꯑꯣꯏ ꯈꯔꯅ ꯐꯥꯏꯅꯥꯟꯁ ꯀꯝꯄꯦꯅꯤ ꯑꯁꯤꯗ ꯏꯟꯚꯦꯁꯇꯔ 5000 ꯔꯣꯝꯗꯒꯤ ꯅꯝꯊꯥꯛ ꯇꯧꯗꯨꯅ ꯁꯦꯜ ꯈꯣꯝꯒꯠꯂꯤ ꯍꯥꯏꯕꯒꯤ ꯃꯔꯥꯜꯗ EDꯅ ꯀꯦꯁ ꯑꯃ ꯔꯦꯖꯤꯁꯇꯔ ꯇꯧꯈꯤꯕꯅꯤ꯫ ꯀꯝꯄꯦꯅꯤ ꯑꯅꯤ ꯑꯁꯤꯒꯤ ꯃꯊꯛꯇ ꯃꯥꯡꯖꯧꯅꯅ CID crime branch ꯃꯅꯤꯄꯨꯔꯅ ꯏꯟꯗꯤꯌꯟ ꯄꯦꯅꯦꯜ ꯀꯣꯗ ꯁꯦꯛꯁꯟ 1860ꯒꯤ ꯃꯈꯥꯗ ꯀꯝꯄꯦꯅꯤ ꯑꯅꯤ ꯑꯁꯤꯒꯤ ꯗꯥꯏꯔꯦꯛꯇꯔ ꯑꯣꯏꯕ ꯌꯨꯝꯅꯥꯝ ꯏꯔꯥꯕꯟꯇꯒꯤ ꯃꯊꯛꯇ FIR register ꯇꯧꯈꯤ꯫ ꯃꯇꯨꯡ ꯇꯥꯔꯛꯄꯗ ꯀꯦꯁ ꯑꯁꯤ EDꯅ ꯂꯧꯈꯠꯂꯕ ꯃꯇꯨꯡ ꯃꯈꯥ ꯇꯥꯕ ꯏꯟꯚꯦꯁꯇꯤꯒꯦꯁꯟ ꯆꯠꯊꯗꯨꯅ ꯂꯥꯛꯈꯤꯕꯅꯤ꯫ CID crime branch ꯃꯅꯤꯄꯨꯔꯅ ꯗꯥꯏꯔꯦꯛꯇꯔ ꯌꯨꯝꯅꯥꯝ ꯏꯔꯥꯕꯟꯇꯒꯤ ꯃꯊꯛꯇ ꯆꯥꯔꯖ ꯇꯧꯔꯗꯨꯅ 2019ꯗꯒꯤ 2021 ꯐꯥꯎꯕꯗ ꯁꯥꯁꯤꯟꯅꯕ ꯏꯟꯚꯦꯁꯠꯃꯦꯟꯠ ꯗꯤꯄꯣꯖꯤꯠ ꯁ꯭ꯀꯤꯝꯁꯤꯡ ꯍꯥꯡꯗꯣꯛꯇꯨꯅ ꯏꯟꯚꯦꯁꯇꯔꯁꯤꯡꯗ ꯃꯈꯣꯏꯅ ꯗꯤꯄꯣꯖꯤꯠ ꯇꯧꯔꯤꯕ ꯐꯟꯗꯁꯤꯡ ꯑꯗꯨꯒꯤ ꯑꯆꯧꯕ ꯁꯦꯟꯗꯣꯏꯒ ꯂꯣꯏꯅꯅ ꯀꯦꯄꯤꯇꯦꯜ ꯍꯟꯗꯣꯛꯀꯅꯤ ꯍꯥꯏꯅ ꯊꯥꯖꯕ ꯄꯤꯗꯨꯅ ꯐꯥꯏꯅꯥꯟꯁ ꯀꯝꯄꯦꯅꯤ ꯑꯅꯤ ꯑꯁꯤ ꯆꯂꯥꯏꯈꯤꯕꯅꯤ꯫ ꯃꯍꯥꯛꯅ ꯆꯥꯎꯔꯥꯛꯅ ꯏꯟꯚꯦꯁꯇꯔ 5000 ꯔꯣꯝꯗꯒꯤ ꯆꯥꯎꯔꯥꯛꯅ ꯂꯨꯄꯥ ꯀ꯭ꯔꯣꯔ 250 ꯔꯣꯝ ꯗꯤꯄꯣꯖꯤꯠ ꯇꯧꯍꯟꯗꯨꯅ ꯃꯁꯥꯒꯤ ꯁꯦꯟꯗꯣꯡ ꯇꯥꯟꯅꯕ ꯍꯣꯠꯅꯈꯤ꯫ ꯏꯟꯚꯦꯁꯇꯔꯁꯤꯡ ꯑꯗꯨꯅ 2020ꯒꯤ ꯃꯥꯔꯆ ꯊꯥ ꯐꯥꯎꯕꯗ ꯃꯈꯣꯏꯒꯤ ꯏꯟꯇꯔꯦꯁꯠꯁꯤꯡ ꯄꯤꯊꯣꯔꯛꯇꯕꯗꯒꯤ ꯇꯣꯉꯥꯟ ꯇꯣꯉꯥꯟꯕ ꯀꯝꯄ꯭ꯂꯦꯟꯠꯁꯤꯡ ꯃꯔꯤ ꯂꯩꯅꯕ ꯗꯤꯄꯥꯔꯠꯃꯦꯟꯠꯁꯤꯡꯗ ꯂꯥꯛꯄꯗꯒꯤ ꯀꯝꯄꯦꯅꯤ ꯑꯅꯤ ꯑꯁꯤꯒꯤ ꯗꯥꯏꯔꯦꯛꯇꯔꯒꯤ ꯃꯊꯛꯇ CID crime branch ꯃꯅꯤꯄꯨꯔꯅ ꯑꯍꯥꯟꯕ ꯑꯣꯏꯅ FIR file ꯇꯧꯔꯛꯈꯤꯕꯅꯤ ꯍꯥꯏꯔꯤ꯫ ꯃꯅꯥꯎꯅꯨꯄꯥꯅ ꯄꯣꯛꯄ ꯃꯆꯥꯗ ꯂꯨꯍꯣꯡꯍꯜꯂꯒꯅꯤ꯫ ꯄꯥꯀꯤꯁꯇꯥꯟꯒꯤ ꯈ꯭ꯋꯥꯏꯗꯒꯤ ꯄꯥꯋꯔꯐꯨꯜ ꯑꯣꯏꯔꯤꯕ ꯃꯤꯁꯛ ꯆꯤꯐ ꯗꯤꯐꯦꯟꯁ ꯐꯣꯔꯁꯦꯁ, CDF ꯑꯁꯤꯝ ꯃꯨꯅꯤꯔꯅ ꯃꯍꯥꯛꯅ ꯄꯣꯛꯆꯕ ꯃꯆꯥꯅꯨꯄꯤ ꯃꯍꯥꯛꯀ ꯍꯦꯛ ꯄꯣꯛꯃꯤꯟꯅꯕ ꯃꯅꯥꯎꯅꯨꯄꯥꯒꯤ ꯃꯆꯥꯅꯨꯄꯥꯒ ꯂꯨꯍꯣꯡꯅꯕ ꯊꯧꯔꯥꯡ ꯇꯧꯕ ꯍꯧꯈ꯭ꯔꯦ꯫ ꯑꯁꯤꯒꯨꯝꯕ ꯊꯧꯔꯥꯡ ꯑꯁꯤ ꯎꯔꯛꯄꯗꯒꯤ ꯃꯥꯂꯦꯝꯒꯤ ꯃꯤꯌꯥꯝꯅ ꯏ ꯃꯔꯤꯗ ꯃꯇꯧ ꯀꯔꯝꯅ ꯃꯆꯥꯅꯨꯄꯤ ꯊꯥꯖꯔꯤꯕꯅꯣ ꯍꯥꯏꯅ ꯉꯥꯡꯅ ꯁꯛꯅꯕ ꯍꯧꯔꯛꯈꯤꯕꯅꯤ꯫ ꯑꯗꯨꯕꯨ ꯃꯥꯂꯦꯝꯒꯤ ꯐꯨꯔꯨꯞ ꯈꯔꯗꯗꯤ ꯆꯠꯅꯕꯤ ꯑꯁꯤ ꯑꯗꯨꯃꯛ ꯆꯠꯅꯩ ꯍꯥꯏꯔꯤ꯫ ꯐꯦꯕ꯭ꯔꯨꯋꯥꯔꯤ 1ꯗꯒꯤ ꯍꯤꯗꯥꯛ ꯃꯅꯥꯒꯤ ꯄꯣꯠꯊꯣꯛꯁꯤꯡꯒꯤ ꯃꯃꯜ ꯁꯔꯨꯛ ꯃꯔꯤ ꯍꯦꯟꯒꯠꯂꯒꯅꯤ꯫ ꯂꯨꯄꯥ 18 ꯄꯤꯕ ꯕꯦꯔꯤ ꯃꯄꯨꯜ ꯑꯃꯒꯤ ꯃꯃꯜ ꯂꯨꯄꯥ 72 ꯌꯧꯔꯒꯅꯤ꯫ ꯏꯟꯗꯤꯌꯥ ꯄꯨꯝꯕꯗ ꯆꯨꯔꯨꯞ ꯑꯃꯁꯨꯡ ꯍꯤꯗꯥꯛ ꯃꯅꯥꯒꯤ ꯄꯣꯠꯊꯣꯛꯁꯤꯡꯒꯤ ꯃꯃꯜ ꯐꯦꯕ꯭ꯔꯨꯋꯥꯔꯤ 1ꯗꯒꯤ ꯁꯔꯨꯛ ꯃꯔꯤ ꯍꯦꯟꯒꯠꯂꯒꯅꯤ꯫ ꯄꯣꯠꯂꯝꯁꯤꯡ ꯑꯗꯨꯗ ꯂꯧꯔꯝꯕ ꯑꯦꯛꯁꯥꯏꯖ ꯗ꯭ꯌꯨꯇꯤ ꯍꯦꯟꯒꯠꯅꯕ ꯄꯨꯊꯣꯛꯈꯤꯕ Central Excise Amendment Bill 2025 ꯄꯥꯔꯂꯤꯌꯥꯃꯦꯟꯠꯅ ꯑꯌꯥꯕ ꯄꯤꯔꯛꯂꯒꯅꯤ꯫ ꯅꯧꯅ ꯁꯦꯝꯗꯣꯛꯂꯕ ꯑꯦꯛꯁꯥꯏꯖ ꯗ꯭ꯌꯨꯇꯤ ꯑꯗꯨꯅ ꯃꯔꯝ ꯑꯣꯏꯔꯒ Goods and Service Tax, GST, ꯍꯦꯟꯒꯠꯄꯒ ꯂꯣꯏꯅꯅ ꯍꯥꯏꯔꯤꯕ ꯄꯣꯠꯊꯣꯛꯁꯤꯡ ꯑꯗꯨꯒꯤ ꯃꯃꯜ ꯂꯩꯕꯥꯛ ꯁꯤꯟꯕ ꯊꯨꯡꯅ ꯍꯦꯟꯒꯠꯂꯒꯅꯤ꯫ ꯂꯩꯉꯥꯛꯅ ꯐꯣꯡꯗꯣꯔꯛꯈꯤꯕꯒꯤ ꯃꯇꯨꯡ ꯏꯟꯅ ꯐꯦꯕ꯭ꯔꯨꯋꯥꯔꯤ 1ꯗꯒꯤ ꯆꯨꯔꯨꯞ ꯑꯃꯁꯨꯡ ꯍꯤꯗꯥꯛ ꯃꯅꯥꯒꯤ ꯄꯣꯠꯊꯣꯛꯁꯤꯡ ꯍꯦꯟꯒꯠꯀꯅꯤ꯫ ꯌꯨꯝꯁꯀꯩꯁ ꯅꯨꯃꯤꯠꯇ ꯐꯥꯏꯅꯥꯟꯁ ꯃꯤꯅꯤꯁꯇ꯭ꯔꯤꯅ ꯐꯣꯡꯗꯣꯛꯈꯤꯕꯒꯤ ꯃꯇꯨꯡ ꯏꯟꯅ ꯆꯨꯔꯨꯞ ꯃꯆꯩ 1000ꯗ ꯍꯦꯟꯒꯠꯀꯗꯧꯔꯤꯕ ꯆꯥꯡ ꯑꯗꯨ ꯂꯨꯄꯥ 2050 ꯑꯃꯁꯨꯡ ꯂꯨꯄꯥ 8500 ꯐꯥꯎꯕ ꯑꯣꯏꯒꯅꯤ꯫ ꯆꯨꯔꯨꯞ ꯃꯆꯩ ꯑꯗꯨꯒꯤ ꯑꯁꯥꯡꯕꯒꯤ ꯃꯇꯨꯡ ꯏꯟꯅ ꯃꯃꯜꯁꯨ ꯍꯣꯡꯗꯣꯛ ꯍꯣꯡꯖꯤꯟ ꯂꯩꯒꯅꯤ, ꯑꯗꯨꯒ ꯒꯨꯗꯁ ꯑꯦꯟ ꯁꯔꯚꯤꯁ ꯇꯦꯛꯁ ꯍꯦꯟꯒꯠꯄꯒꯤ ꯆꯥꯡ ꯆꯥꯗ 40 ꯑꯣꯏꯒꯅꯤ ꯍꯥꯏꯔꯤ꯫ ꯆꯨꯔꯨꯞꯀꯤ ꯃꯃꯜ ꯍꯦꯟꯒꯠꯂꯛꯄ ꯑꯗꯨꯅ ꯃꯩꯈꯨ ꯁꯤꯖꯤꯟꯅꯕ ꯃꯤꯑꯣꯏ ꯃꯤꯂꯤꯌꯟ 100 ꯔꯣꯝꯗ ꯆꯩꯐꯨ ꯄꯤꯔꯒꯅꯤ꯫ ꯑꯣꯐꯤꯁꯤꯌꯦꯜ ꯑꯣꯏꯕ ꯋꯥꯔꯣꯜ ꯑꯁꯤꯒꯤ ꯃꯇꯨꯡ ꯏꯟꯅ ꯍꯧꯖꯤꯛ ꯍꯧꯖꯤꯛ ꯈ꯭ꯋꯥꯏꯗꯒꯤ ꯃꯃꯜ ꯍꯣꯡꯕꯅꯤ ꯍꯥꯏꯔꯤꯕ ꯕꯦꯔꯤ ꯃꯄꯨꯜ ꯑꯃꯒꯤ ꯃꯃꯜ ꯂꯨꯄꯥ 18 ꯑꯣꯏꯔꯝꯕꯗꯒꯤ ꯂꯨꯄꯥ 72 ꯌꯧꯔꯒꯅꯤ꯫ ꯁꯦꯟꯇ꯭ꯔꯦꯜ ꯑꯦꯛꯁꯥꯏꯖ ꯑꯦꯃꯦꯟꯗꯃꯦꯟꯠ ꯕꯤꯜꯅ ꯃꯍꯨꯠ ꯁꯤꯜꯂꯛꯀꯗꯧꯔꯤꯕ ꯑꯗꯨ ꯌꯦꯡꯂꯒ ꯑꯦꯛꯁꯥꯏꯖ ꯕꯦꯠꯁꯨ ꯆꯥꯎꯅ ꯑꯍꯣꯡꯕ ꯂꯩꯒꯅꯤ꯫ ꯍꯤꯗꯥꯛ ꯃꯅꯥꯒꯤ ꯄꯣꯠꯊꯣꯛꯁꯤꯡ, ꯁꯤꯒꯔꯦꯠ, ꯁꯤꯒꯥꯔ, ꯒꯨꯠꯈꯥ, ꯎꯝꯕ ꯌꯥꯕ ꯍꯤꯗꯥꯛ ꯃꯅꯥꯒꯤ ꯄꯣꯠꯊꯣꯛꯁꯤꯡꯒꯤ ꯃꯃꯜꯗ ꯆꯥꯎꯅ ꯑꯍꯣꯡꯕ ꯂꯩꯒꯅꯤ꯫ ꯍꯧꯖꯤꯛ ꯍꯧꯖꯤꯛ ꯆꯨꯔꯨꯞ ꯃꯆꯩ 1000ꯗ ꯂꯧꯕ ꯑꯦꯛꯁꯥꯏꯖ ꯗ꯭ꯌꯨꯇꯤ ꯑꯗꯨ ꯂꯨꯄꯥ 200ꯗꯒꯤ 635 ꯑꯣꯏꯒꯅꯤ, ꯑꯗꯨꯒ ꯆꯨꯔꯨꯞ ꯃꯈꯜ ꯈꯦꯠꯅꯕꯒꯤ ꯃꯇꯨꯡ ꯏꯟꯅ ꯆꯨꯔꯨꯞ ꯃꯆꯩ 1000ꯗ ꯄꯤꯒꯗꯕ ꯃꯃꯜ ꯂꯨꯄꯥ 11000, ꯑꯗꯨꯒ ꯎꯝꯕ ꯌꯥꯕ ꯍꯤꯗꯥꯛ ꯃꯅꯥꯗ ꯂꯧꯕ ꯑꯦꯛꯁꯥꯏꯖ ꯗ꯭ꯌꯨꯇꯤꯅ ꯆꯥꯗ 100 ꯍꯦꯟꯒꯠꯀꯅꯤ꯫ ꯑꯗꯨꯒ ꯒꯨꯠꯈꯥ, ꯇꯣꯕꯦꯀꯣꯒꯤꯅ ꯆꯥꯗ 25ꯗꯒꯤ 40 ꯐꯥꯎꯕ ꯍꯦꯟꯒꯠꯄ ꯌꯥꯏ꯫ ꯃꯃꯥꯡꯗ ꯆꯥꯗ 25ꯗ ꯑꯦꯛꯁꯥꯏꯖ ꯗ꯭ꯌꯨꯇꯤ ꯂꯧꯔꯝꯈꯤꯕꯅꯤ꯫ ꯆꯨꯔꯨꯞ ꯑꯣꯏꯅ ꯅꯠꯇ꯭ꯔꯒ ꯃꯩꯈꯨ ꯑꯣꯏꯅ ꯁꯤꯖꯤꯟꯅꯕ ꯌꯥꯕ ꯄꯣꯠꯊꯣꯛꯁꯤꯡꯒꯤ ꯃꯃꯜꯅ ꯈ꯭ꯋꯥꯏꯗꯒꯤ ꯋꯥꯡꯅ ꯍꯦꯟꯒꯠꯂꯤ꯫ ꯍꯥꯏꯔꯤꯕ ꯄꯣꯠꯊꯣꯛꯁꯤꯡ ꯑꯗꯨꯗ ꯂꯧꯕ ꯑꯦꯛꯁꯥꯏꯖ ꯗ꯭ꯌꯨꯇꯤ ꯁꯔꯨꯛ ꯃꯉꯥ, ꯍꯥꯏꯕꯗꯤ ꯆꯥꯗ 60ꯗꯒꯤ ꯆꯥꯗ 300 ꯍꯦꯟꯒꯠꯀꯅꯤ꯫ ꯂꯝꯗꯝ ꯑꯁꯤꯗ ꯍꯤꯗꯥꯛ ꯃꯅꯥꯒꯤ ꯄꯣꯠꯊꯣꯛ ꯃꯃꯜ ꯍꯦꯟꯒꯠꯄ ꯍꯟꯗꯛꯀꯤ ꯑꯁꯤꯅ ꯑꯣꯏꯔꯒꯅꯤ꯫ ꯏꯟꯗꯤꯌꯥꯗ ꯍꯥꯟꯅ ꯐꯪꯂꯤꯕ ꯍꯤꯗꯥꯛ ꯃꯅꯥꯒꯤ ꯄꯣꯠꯊꯣꯛꯁꯤꯡ ꯑꯁꯤ ꯁꯦꯟꯊꯣꯛꯀ ꯌꯦꯡꯅꯕꯗ ꯑꯗꯨꯃꯛ ꯄꯨꯕ ꯌꯥꯕ ꯆꯥꯡ ꯑꯣꯏꯗꯨꯅ ꯂꯥꯛꯈꯤꯕꯅꯤ, ꯑꯗꯨꯒ ꯍꯧꯖꯤꯛꯇꯤ ꯄꯣꯠꯂꯝꯁꯤꯡ ꯑꯗꯨꯒꯤ ꯔꯤꯇꯦꯜ ꯄ꯭ꯔꯥꯏꯁ ꯆꯥꯗ 53 ꯍꯦꯟꯒꯠꯀꯅꯤ꯫ ꯋꯥꯔꯜꯗ ꯍꯦꯜꯊ ꯑꯣꯔꯒꯅꯥꯏꯖꯦꯁꯟꯅ ꯄꯤꯕ ꯆꯥꯗ 75ꯒꯤ ꯕꯦꯟꯆꯃꯥꯔꯛ ꯑꯗꯨꯒꯤ ꯃꯈꯥꯗ ꯍꯧꯖꯤꯛ ꯐꯥꯎꯕꯒꯤ ꯑꯣꯏꯅ ꯂꯩꯔꯤ꯫ ꯍꯥꯏꯔꯤꯕ ꯕꯦꯟꯆꯃꯥꯔꯛ ꯑꯗꯨ ꯍꯤꯗꯥꯛ ꯃꯅꯥꯒꯤ ꯄꯣꯠꯊꯣꯛ ꯁꯤꯖꯤꯟꯅꯔꯤꯕ ꯃꯤꯑꯣꯏꯁꯤꯡꯅ ꯄꯨꯛꯅꯤꯡ ꯊꯧꯒꯠꯇꯅꯕ ꯑꯣꯏꯍꯟꯕꯅꯤ꯫ ꯅꯧꯅ ꯍꯤꯗꯥꯛ ꯃꯅꯥꯒꯤ ꯄꯣꯠꯊꯣꯛꯁꯤꯡꯗ ꯍꯦꯟꯒꯠꯀꯗꯧꯔꯤꯕ ꯃꯃꯜ ꯑꯗꯨꯅ ꯂꯩꯕꯥꯛ ꯑꯁꯤꯒꯤ ꯁꯦꯜ ꯊꯨꯝꯒꯤ ꯐꯤꯕꯝꯗ ꯑꯆꯧꯕ ꯈꯨꯠꯂꯥꯏ ꯑꯃ ꯑꯣꯏꯔꯒꯅꯤ꯫ ꯍꯧꯈꯤꯕ ꯆꯍꯤꯁꯤꯡꯗꯒꯤ ꯆꯥꯡ ꯋꯥꯡꯅ ꯍꯦꯟꯒꯠꯄ ꯑꯣꯏꯅ ꯊꯣꯛꯂꯒꯅꯤ꯫ ꯊꯧꯁꯤꯜ ꯑꯁꯤꯅ ꯂꯩꯕꯥꯛ ꯑꯁꯤꯒꯤ ꯔꯦꯚꯤꯅ꯭ꯌꯨꯗ ꯑꯆꯧꯕ ꯑꯑꯣꯟꯕ ꯑꯃ ꯊꯣꯛꯍꯜꯂꯒꯅꯤ, ꯂꯣꯏꯅꯅ ꯏꯟꯗꯥꯏꯔꯦꯛ ꯇꯦꯛꯁ ꯈꯣꯝꯒꯠꯄꯗꯁꯨ ꯆꯥꯎꯅ ꯑꯍꯣꯡꯕ ꯂꯩꯒꯅꯤ꯫